ꯅꯣꯡꯃꯩ ꯊꯤꯡꯒꯠꯂꯛꯇꯕꯁꯤꯡꯒꯤ ꯂꯥꯏꯁꯦꯟꯁ ꯀꯛꯂꯒꯅꯤ ꯍꯥꯏꯅ ꯁꯤꯕꯀꯥꯟꯇꯅ ꯐꯣꯡꯗꯣꯛꯈ꯭ꯔꯦ꯫ ꯊꯥ ꯑꯁꯤꯒꯤ 19ꯗ ꯄꯥꯡꯊꯣꯛꯀꯗꯧꯔꯤꯕ 18ꯁꯨꯕ ꯂꯣꯛ ꯁꯚꯥꯒꯤ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯗ ꯏꯟꯇꯔꯅꯦꯜꯂꯤ ꯗꯤꯁꯄ꯭ꯂꯦꯁ ꯄꯤꯄꯜꯁꯤꯡꯅ ꯁꯔꯨꯛ ꯌꯥꯕꯗ ꯈꯨꯗꯣꯡꯆꯥꯅꯅꯕꯒꯤꯗꯃꯛ ꯁ꯭ꯄꯦꯁꯤꯑꯦꯜ ꯄꯣꯂꯤꯡ ꯁ꯭ꯇꯦꯁꯟ 29 ꯍꯥꯡꯗꯣꯛꯂꯦ ꯍꯥꯏꯅ ꯑꯍꯥꯟꯕ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯔꯤꯇꯦꯅꯤꯡ ꯑꯣꯐꯤꯁꯔꯁꯨ ꯑꯣꯏꯔꯤꯕ ꯗꯤꯁꯇ꯭ꯔꯤꯛ ꯏꯂꯦꯛꯁꯟ ꯑꯣꯐꯤꯁꯔ ꯏꯝꯐꯥꯜ ꯋꯦꯁ Th ꯀꯤꯔꯟꯀꯨꯃꯥꯔꯅ ꯐꯣꯡꯗꯣꯛꯈ꯭ꯔꯦ꯫ ꯉꯁꯤ ꯂꯝꯐꯦꯜꯗ ꯂꯩꯕ DEO Imphal ꯋꯦꯁꯀꯤ ꯀꯣꯔꯠ ꯔꯨꯝꯗ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯍꯥꯏ, ꯄꯥꯡꯊꯣꯛꯀꯗꯧꯔꯤꯕ ꯃꯤꯈꯜ ꯑꯁꯤꯒꯤꯗꯃꯛ ꯇꯉꯥꯏꯐꯗꯕ ꯊꯕꯛꯁꯤꯡ ꯁꯦꯝ ꯁꯥꯕ ꯂꯣꯏꯔꯦ꯫ ꯑꯍꯥꯟꯕ ꯏꯟꯅꯔ ꯃꯅꯤꯄꯨꯔ ꯄꯥꯔꯂꯤꯌꯥꯃꯦꯟꯇꯔꯤ ꯀꯟꯁꯇꯤꯇ꯭ꯌꯨꯑꯦꯟꯁꯤꯒꯤ ꯑꯣꯏꯅ ꯑꯦꯁꯦꯝꯕ꯭ꯂꯤ ꯀꯟꯁꯇꯤꯇ꯭ꯌꯨꯑꯦꯟꯁꯤ 32ꯗ ꯆꯠꯊꯒꯅꯤ ꯍꯥꯏꯔꯤꯕ ꯀꯟꯁꯇꯤꯇ꯭ꯌꯨꯑꯦꯟꯁꯤ ꯑꯁꯤꯗ ꯄꯨꯟꯅ ꯄꯣꯂꯤꯡ ꯁ꯭ꯇꯦꯁꯟ 1,319 ꯂꯩꯒꯅꯤ꯫ ꯃꯁꯤꯒꯤ ꯃꯅꯨꯡꯗ IDPꯁꯤꯡꯒꯤꯗꯃꯛ ꯁ꯭ꯄꯦꯁꯤꯑꯦꯜ ꯄꯣꯂꯤꯡ ꯁ꯭ꯇꯦꯁꯟ 29ꯁꯨ ꯌꯥꯎꯔꯤ꯫ ꯏꯝꯐꯥꯜ ꯋꯦꯁ ꯗꯤꯁꯇ꯭ꯔꯤꯛ ꯈꯛꯇꯗ ꯅꯨꯄꯤꯁꯤꯡ ꯈꯛꯇꯅ ꯆꯂꯥꯏꯒꯗꯕ ꯄꯣꯂꯤꯡ ꯁ꯭ꯇꯦꯁꯟ 145 ꯌꯥꯎꯔꯤ ꯑꯃꯗꯤ ꯃꯣꯗꯦꯜ ꯄꯣꯂꯤꯡ ꯁ꯭ꯇꯦꯁꯟ 13ꯁꯨ ꯌꯥꯎꯔꯤ꯫ ꯑꯍꯥꯟꯕ IMPC ꯃꯤꯈꯜ ꯑꯁꯤꯗ ꯑꯄꯨꯟꯕ ꯚꯣꯇꯔ 9,91,574ꯒꯤ ꯃꯅꯨꯡꯗ ꯚꯣꯇꯔ 3,81,902ꯅ ꯏꯝꯐꯥꯜ ꯋꯦꯁꯇꯒꯤ ꯑꯣꯏꯔꯦ꯫ ꯂꯣꯏꯅꯅ ꯁꯔꯚꯤꯁ ꯚꯣꯇꯔ 9,541ꯒꯤ ꯃꯅꯨꯡꯗ ꯏꯝꯐꯥꯜ ꯋꯦꯁꯇꯒꯤ ꯚꯣꯇꯔ 3,162 ꯌꯥꯎꯔꯤ꯫ ꯄꯥꯎꯒꯤ ꯃꯤꯐꯝ ꯑꯗꯨꯗ ꯏꯝꯐꯥꯜ ꯋꯦꯁꯀꯤ SP Ksh ꯁꯤꯕꯀꯥꯟꯇꯅ ꯍꯥꯏ, ꯄꯥꯡꯊꯣꯛꯀꯗꯧꯔꯤꯕ ꯂꯣꯛ ꯁꯚꯥ ꯃꯤꯈꯜ ꯑꯁꯤꯗ ꯄꯥꯝꯗꯕ ꯊꯧꯗꯣꯛꯁꯤꯡ ꯊꯣꯛꯇꯅꯕ ꯂꯧꯈꯠꯂꯤꯕ ꯆꯦꯛꯁꯤꯟ ꯊꯧꯔꯥꯡꯒꯤ ꯁꯔꯨꯛ ꯑꯃ ꯑꯣꯏꯅ ꯂꯥꯏꯁꯦꯟꯁ ꯒꯟꯁꯤꯡ ꯊꯤꯡꯒꯠꯂꯛꯅꯕ ꯅꯣꯇꯤꯁ ꯊꯣꯛꯂꯐꯥꯎꯕꯗ ꯅꯣꯡꯃꯩ ꯊꯤꯡꯒꯠꯂꯛꯇꯕꯁꯤꯡꯒꯤ ꯒꯟ ꯂꯥꯏꯁꯦꯟꯁꯁꯤꯡ ꯀꯛꯅꯕ ꯗꯤꯁꯇ꯭ꯔꯤꯛ ꯃꯦꯖꯤꯁꯇ꯭ꯔꯦꯠꯇ ꯍꯥꯏꯔꯒꯅꯤ꯫ ꯃꯍꯥꯛꯅ ꯍꯥꯏ, ꯊꯣꯛꯂꯤꯕ ꯅꯣꯇꯤꯁꯀꯤ ꯃꯇꯨꯡ ꯏꯟꯅ ꯂꯥꯏꯁꯦꯟꯁ ꯍꯣꯜꯗꯔꯁꯤꯡꯅ ꯅꯣꯡꯃꯩꯁꯤꯡ ꯊꯤꯡꯒꯠꯄꯤꯔꯛꯎ, ꯄꯥꯡꯊꯣꯛꯀꯗꯧꯔꯤꯕ ꯃꯤꯈꯜ ꯑꯁꯤ ꯏꯪꯅ ꯆꯤꯛꯅ ꯁꯥꯟꯇꯤ ꯑꯣꯏꯅ ꯆꯠꯊꯅꯕ ꯂꯧꯈꯠꯐꯝ ꯊꯣꯛꯄ ꯁꯦꯀ꯭ꯌꯨꯔꯤꯇꯤꯒꯤ ꯆꯦꯛꯁꯤꯟ ꯊꯧꯔꯥꯡꯁꯤꯡ ꯂꯧꯈꯠꯂꯦ꯫ ꯍꯧꯖꯤꯛ ꯐꯥꯎꯕꯗ ꯂꯥꯏꯁꯦꯟꯁ ꯒꯟ ꯄꯤꯈꯠꯂꯛꯄ ꯑꯁꯤ ꯆꯥꯗ 40 ꯈꯛꯇꯃꯛ ꯑꯣꯏꯔꯤ꯫ ꯂꯣꯏꯅꯅ ꯂꯥꯏꯁꯦꯟꯁ ꯒꯟ ꯅꯠꯇꯕ ꯈꯨꯠꯂꯥꯏꯁꯤꯡ ꯇꯣꯉꯥꯟ ꯇꯣꯉꯥꯟꯕ ꯑꯣꯄꯔꯦꯁꯟꯗ ꯐꯥꯒꯠꯄꯒꯤ ꯊꯕꯛꯁꯨ ꯆꯠꯊꯔꯤ꯫ ꯃꯈꯥ ꯇꯥꯅꯁꯨ ꯑꯗꯨꯃꯛ ꯆꯠꯊꯈꯤꯒꯅꯤ꯫ ꯄꯥꯝꯗꯕ ꯊꯧꯗꯣꯛꯁꯤꯡ ꯊꯣꯛꯂꯛꯄꯗ ꯁꯦꯀ꯭ꯌꯨꯔꯤꯇꯤꯒꯤ ꯑꯣꯏꯕ ꯊꯕꯛ ꯊꯧꯔꯝ ꯂꯧꯈꯠꯅꯕ ꯆꯦꯛꯁꯤꯟꯅ ꯁꯦꯝ ꯁꯥꯗꯨꯅ ꯂꯩꯔꯤ, ꯃꯁꯤꯗ ꯃꯤꯌꯥꯝꯅ ꯃꯤꯄꯥꯏꯕꯤꯒꯅꯨ ꯍꯥꯏꯈꯤ꯫